ꯑꯔꯣꯏꯕ ꯋꯥꯍꯩꯁꯤꯃꯇꯪꯗꯤ ꯇꯥꯕꯤꯈꯣ ꯀꯥꯏꯅ ꯌꯥꯊꯪꯅꯤ ꯑꯩꯅ ꯄꯤꯔꯤꯕ ꯅꯪꯒꯤ ꯄꯨꯟꯁꯤꯒꯤ ꯂꯤꯡꯕ ꯊꯨꯡꯅꯕ ꯅꯪꯒꯤ ꯄꯨꯟꯁꯤꯒꯤ ꯂꯤꯡꯕ ꯊꯨꯡꯅꯕ ꯉꯁꯤꯒꯤ ꯑꯣꯔꯀꯦꯁꯇ꯭ꯔꯥ ꯂꯤꯂꯥꯕꯦꯟꯒꯤꯗꯃꯛꯇ ꯍꯨꯕ ꯃꯃꯥꯡ ꯅꯤꯡꯊꯖꯔꯤ ꯑꯔꯣꯏꯕ ꯑꯣꯏꯅ ꯅꯪꯕꯨ ꯏꯊꯥ ꯅꯨꯡꯁꯤꯗ ꯀꯣꯟꯗꯨꯅ ꯅꯨꯡꯁꯤꯅ ꯄꯦꯟꯅ ꯀꯞꯆꯒꯦ ꯑꯔꯣꯏꯕ ꯑꯣꯏꯅ ꯅꯪꯕꯨ ꯏꯊꯥ ꯅꯨꯡꯁꯤꯅ ꯀꯣꯟꯗꯨꯅ ꯅꯨꯡꯁꯤꯅ ꯄꯦꯟꯅ ꯀꯞꯆꯒꯦ ꯃꯗꯨꯒꯤ ꯃꯇꯨꯡꯗ ꯄꯨꯟꯁꯤꯒꯤ ꯅꯐꯝꯗ 이삭새 못나로 어로이보 와하이시 마땅디 따비코 가이나야 탄니 아이나 비리바 남기 분시기 닝바 부나바 남기 분시기 닝바 부나바 ꯑꯍꯦꯟꯕꯗ ꯄꯥꯝꯂꯤꯕ ꯅꯪꯒꯤ ꯊꯃꯣꯏꯗꯣ ꯌꯥꯏꯐ ꯀꯥꯏꯗꯣꯡꯐꯝ ꯊꯤꯖꯕꯅꯤ ꯃꯔꯥꯏ ꯆꯥꯏꯊꯔꯒꯕ ꯑꯩꯒꯤ ꯄꯨꯟꯁꯤꯕꯨ ꯀꯅꯥꯅꯕꯨ ꯅꯨꯡꯁꯤ ꯍꯥꯏꯅ ꯍꯥꯏꯕꯤꯒꯅꯤ ꯃꯉꯥꯜ ꯌꯥꯎꯗ꯭ꯔꯕ ꯑꯩꯒꯤ ꯄꯨꯟꯁꯤꯗꯒꯤ ꯂꯥꯞꯊꯣꯛꯅꯤꯡꯕ ꯃꯤꯑꯣꯏꯕꯒꯤ ꯍꯧꯅꯁꯥꯅꯤ ꯋꯥꯔꯧꯖꯗꯦ ꯅꯪꯇꯕꯨ ꯌꯥꯏꯐꯔꯅꯤ ꯋꯥꯔꯧꯖꯗꯦ ꯅꯪꯇꯕꯨ ꯌꯥꯏꯐꯔꯅꯤ 사리 사리 사리다 먹고 사리 사리 사 동민나름과 분시 아까이바 희나가 이락나두나 남의 시민나름이 낭 아마나 또바다 레이하우마 낭 아마나 파바 오이하우마 강나람이 하이바다 ꯑꯩꯒꯤ ꯑꯄꯤꯛꯄ ꯑꯣꯏꯖꯒꯦ ꯑꯔꯣꯏꯕ ꯋꯥꯍꯩꯁꯤꯃꯇꯪꯗꯤ ꯇꯥꯕꯤꯈꯣ ꯀꯥꯏꯅ